ꯑꯩꯁꯦ ꯈꯥꯕꯩ ꯆꯦꯒꯞꯀꯤ ꯁꯨꯇꯤꯡ ꯇꯧꯔꯝꯕꯅꯦ, ꯑꯗꯣ ꯕꯦꯡꯒ꯭ꯂꯣꯔꯗ ꯂꯥꯛꯇ ꯌꯥꯗꯕꯒꯤ ꯑꯃ ꯂꯥꯛꯑꯦ꯫ ꯑꯗꯣ ꯀꯅꯦꯛꯇꯤꯡ ꯐ꯭ꯂꯥꯏꯠ ꯑꯣꯏꯕ, ꯑꯗꯨꯅ 7:50ꯗꯒꯤ ꯇꯣꯡꯒꯗꯕꯅꯦꯕ ꯒꯥꯔꯤꯁꯦ, ꯒꯥꯔꯤ ꯍꯥꯏ, ꯐ꯭ꯂꯥꯏꯠꯁꯦ꯫ ꯑꯗꯣ ꯄꯨꯡ 2 ꯈꯤꯇꯪ ꯍꯦꯜꯂꯛꯄꯗꯨꯗ ꯊꯨꯡꯉꯦ ꯃꯅꯨꯡꯗ꯫ ꯑꯗꯨꯒ ꯄꯨꯡ 7:30, 7:50 ꯐꯥꯎ ꯉꯥꯏ ꯂꯩꯕ ꯍꯥꯏꯗꯤ, ꯑꯁ, ꯌꯥꯔꯣꯏꯅ ꯃꯣꯏ ꯁꯦꯀ꯭ꯌꯨꯔꯤꯇꯤꯗꯨꯗ ꯉꯥꯡꯅꯔꯒ ꯅꯝꯗꯅ ꯍꯦꯛ ꯊꯣꯛꯂꯛꯄꯅꯤꯗꯅ꯫ ꯑꯗꯣ ꯍꯧꯖꯤꯛ ꯆꯠꯂꯤꯗꯣ ꯑꯁꯣꯝꯗꯅꯤ, ꯕꯥꯒꯗꯣꯒ꯭ꯔꯥꯒꯤ ꯑꯦꯌꯥꯔꯄꯣꯔꯠ ꯂꯩꯔꯤꯗꯣ꯫ ꯑꯗꯨꯒ ꯁꯣꯝꯗꯅ ꯀꯣꯏ ꯆꯠꯂꯨꯒꯦ ꯇꯧꯕꯅꯦ꯫ ꯁꯣꯝꯗ ꯕꯥꯒꯗꯣꯒ꯭ꯔꯥ ꯑꯦꯌꯥꯔꯄꯣꯔꯠ ꯑꯣꯏꯗꯣꯏꯅꯦ꯫ ꯆꯥ ꯃꯅꯥ ꯄꯥꯝꯕꯤ ꯌꯥꯝ ꯍꯧꯋꯦ꯫ ꯁꯤ ꯆꯥ ꯃꯅꯥ ꯉꯥꯛꯇ ꯌꯦꯡꯉꯣ꯫ ꯆꯥ ꯃꯅꯥ ꯉꯥꯛꯇ꯫ ꯃꯆꯥꯁꯤꯡ ꯂꯩꯔꯝꯃꯦ꯫ ꯌꯦꯡꯁꯨ ꯌꯦꯡꯉꯦ꯫ ꯃꯆꯥ ꯑꯃ, ꯃꯆꯥꯅꯤ꯫ ꯇꯨꯇꯨ, ꯇꯨꯇꯨ꯫ ꯁꯣꯝꯗ ꯆꯪꯉꯒ ꯑꯩꯈꯣꯏꯒꯤ ꯕꯥꯒꯗꯣꯒ꯭ꯔꯥꯒꯤ ꯀꯩꯕ, ꯑꯦꯌꯥꯔꯄꯣꯔꯠ ꯇꯥꯗꯣꯏꯕ꯫ ꯄꯥꯅꯤꯄꯨꯔꯤꯁꯨ ꯆꯥꯅꯤꯡꯕꯅꯗꯤ ꯂꯣꯏꯔꯕ꯫ ꯑꯗꯣ ꯏꯄꯥꯁꯦ ꯃꯈꯨꯠ ꯁꯨꯕꯗꯅꯦ, ꯆꯥꯅꯤꯡꯗꯦ, ꯑꯗꯨ ꯆꯥꯅꯤꯡꯃꯟꯗꯅ ꯑꯗꯨꯝ ꯆꯥꯏ꯫ ꯃꯈꯨꯠꯅ ꯆꯨꯞ ꯆꯨꯞ ꯆꯨꯞꯄꯦ ꯍꯥꯏꯕ꯫ ꯍꯧꯖꯤꯛ ꯆꯥꯕ ꯍꯧꯔꯒꯦ꯫ Butter fried rice. ꯇꯣ, ꯀꯀꯥꯒ ꯗꯗꯥꯒ, ꯗꯗꯥꯗꯤ ꯆꯤꯀꯟ ꯆꯤꯂꯤ ꯆꯥꯅꯦꯅ ꯆꯥꯔꯦ꯫ ꯑꯗꯨꯅꯀꯣ ꯕꯥ, ꯑꯗꯨ ꯆꯦꯡ ꯍꯥꯞꯄꯤꯒꯦ꯫ ꯕꯥꯒꯗꯣꯒ꯭ꯔꯥ ꯑꯦꯌꯥꯔꯄꯣꯔꯠꯇ ꯆꯪꯉꯦ ꯍꯧꯖꯤꯛꯁꯦ꯫ ꯍꯣꯔꯦꯟ ꯄꯨꯡ 7:50 ꯐꯥꯎꯅꯦ ꯉꯥꯏꯔꯒ ꯂꯩꯗꯣꯏꯁꯦ꯫ ꯅꯥ, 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 ꯅꯥ꯫ ꯅꯥ, ꯅꯥ, ꯅꯥ꯫ 8 ꯇꯥꯔꯦ꯫ ꯕꯦꯡꯒ꯭ꯂꯣꯔꯒꯤ ꯉꯁꯥꯏꯗꯒꯤ ꯉꯥꯏꯕꯗ, ꯉꯥꯏꯕꯗ, ꯉꯥꯏꯕꯗ ꯂꯣꯏꯔꯦ꯫ ꯌꯥꯗ꯭ꯔꯦ, ꯍꯛꯆꯥꯡꯁꯦ ꯄꯠꯂꯦ꯫ ꯕꯦꯡꯒ꯭ꯂꯣꯔ ꯌꯧꯔꯦ꯫ ꯋꯥꯔꯦ ꯇꯨꯝꯗꯕꯩ꯫ ꯑꯩ ꯃꯩꯁꯤꯗ ꯇꯣꯡꯉ ꯆꯠꯇꯣꯏꯅꯦ꯫ ꯆꯠꯂꯒꯦ ꯑꯗꯨꯗꯤ ꯑꯃꯨꯛ꯫ ꯄꯣꯠ ꯑꯃꯨꯛ ꯉꯥꯏ ꯂꯩ, ꯊꯦꯡꯉꯀꯥꯟꯁꯤꯗ ꯇꯜꯂꯤ꯫ ꯁꯤꯁꯤꯅ ꯑꯩꯈꯣꯏꯒꯤ ꯀꯩꯅꯣꯅ, ꯂꯤꯅ ꯁꯥꯕ ꯁꯥꯃꯨꯅꯦ ꯁꯤꯅ꯫ ꯖꯪꯒꯜꯗꯩ ꯊꯣꯛꯂꯛꯏꯁꯦ ꯃꯃꯥ ꯃꯆꯥꯅꯦ꯫ ꯃꯌꯥꯁꯤꯅ ꯎꯅꯦꯕ, ꯑꯃꯁꯤꯅ ꯂꯤꯅꯦꯕ꯫ ꯑꯩꯈꯣꯏ ꯐꯤꯂꯝꯗꯣ ꯁꯨꯝꯕꯗꯒ ꯅꯝꯃꯗꯤ ꯐꯖꯔꯣꯏꯗ꯭ꯔꯥꯕꯁꯦ? ꯑꯗꯨꯕꯨ ꯎꯄꯥꯏ ꯂꯩꯇꯦ꯫ ꯆꯠꯂꯦ, ꯗꯤꯄꯥꯔꯠꯃꯦꯟ ꯑꯃꯗ, ꯗꯤꯄꯥꯔꯠꯃꯦꯟ ꯑꯃ꯫ ꯋꯥꯏꯠꯐꯤꯜ ꯑꯩꯈꯣꯏꯅ ꯆꯠꯇꯣꯏꯁꯤꯅ ꯑꯗꯒꯤ ꯌꯦꯂꯪꯀꯥꯁꯤꯗ 17 ꯀꯤꯂꯣꯃꯤꯇꯔ ꯋꯥꯠꯂꯤ꯫ ꯆꯥꯛ ꯆꯥꯁꯜꯂꯕꯅꯤꯅ ꯐꯖꯔꯦ, ꯌꯥꯗ꯭ꯔꯦ꯫ ꯅꯨꯡꯁꯥꯗꯤ ꯁꯥꯔꯦꯍꯦ꯫ ꯃꯣꯏ ꯆꯥꯛꯁꯤꯗꯤ ꯐꯖꯔꯦꯍꯦ꯫ ꯅꯨꯡꯁꯤꯠ ꯍꯨꯝꯕꯗ ꯄꯥꯏꯒꯗꯧ ꯃꯥꯜꯂꯦ꯫ ꯁꯤꯁꯤꯅ ꯃꯇꯟ꯫ ꯍꯥꯎꯕ꯭ꯔꯥ ꯌꯦꯡꯒꯦ ꯑꯝꯇ꯫ ꯁꯤꯗ ꯂꯩꯔꯛꯏꯁꯤꯅ ꯃꯦꯂꯟꯒꯤ ꯃꯆꯤꯟ ꯃꯅꯥꯎꯅꯤ꯫ ꯃꯦꯂꯟꯒꯤ ꯃꯆꯤꯟ ꯃꯅꯥꯎ꯫ ꯍꯦꯜꯂꯣ꯫ ꯁꯤ ꯑꯃ ꯂꯩꯔꯦ꯫ ವಿನಯ್ ರಾಜ ಅವರ ನಮಸ್ಕಾರ. ꯁꯤ ꯑꯃ ꯂꯩꯔꯦ꯫ ಕಲಾ ಸಾಮ್ರಾಟ್ ವಿನಯ್ ರಾಜಾವತ್ ಅವರಿಗೆ ಸಂಗೀತಕಾರ. ꯁꯤꯕꯨꯗꯤ ꯕꯤꯜꯗꯤꯡꯅ ꯈꯟꯖꯟꯈ꯭ꯔꯦ ꯃꯣꯏꯁꯤꯗ꯫ ꯄꯨꯡ 5 ꯇꯥꯔꯕꯅꯦꯕ ꯍꯧꯖꯤꯛꯁꯦ꯫ ꯑꯗꯣ ꯅꯨꯡꯁꯥꯁꯦ ꯄꯨꯔꯥ, ꯑꯗꯨ ꯉꯁꯥꯏ ꯂꯋꯥꯏ ꯂꯩꯇꯣꯟꯗꯅꯤ ꯂꯩꯔꯤꯁꯦ꯫ ꯁꯟꯁꯦꯠꯁꯦ ꯎꯠꯂꯛꯀꯦ ꯑꯃꯨꯛꯀ꯫ ꯅꯨꯡꯁꯥꯒ ꯄꯨꯔꯥ ꯌꯥꯛꯅ ꯁꯥꯕꯅꯤ ꯃꯣꯏ ꯁ꯭ꯋꯥꯏꯁꯦ꯫ ꯑꯩꯈꯣꯏꯗꯅ ꯄꯨꯡ 5:30 ꯇꯥꯔꯒꯗꯤ ꯀꯩꯅꯣ ꯇꯧꯗꯣꯏꯅꯦꯕ꯫ ꯑꯗꯨ ꯁꯤ ꯅꯨꯡꯁꯥꯁꯦ ꯑꯥ ꯃꯇꯣꯟ ꯂꯩꯔꯤꯁꯦ꯫ ꯎꯠꯂꯛꯀꯦ ꯑꯃꯨꯛꯀ ꯅꯨꯡꯁꯥꯗ꯫ ꯑꯗꯨ ꯅꯨꯡꯁꯥꯅꯦꯅ ꯑꯥ ꯃꯇꯣꯟ ꯂꯩꯕ ꯋꯥꯅꯤ꯫ ꯑꯁ꯫ ꯑꯩꯈꯣꯏꯅ ꯂꯩꯁꯤꯅ ꯁꯤꯒꯤ ꯗꯤꯄꯥꯔꯠꯃꯦꯟ ꯍꯦꯛꯇ ꯍꯥꯏꯕ꯫ ꯑꯦꯄꯥꯔꯠꯃꯦꯟꯁꯤꯗ꯫ ꯄꯨꯡ 6:30 ꯇꯥꯔꯦ, 7 ꯇꯥꯗ꯭ꯔꯕꯅꯤ, ꯍꯧꯖꯤꯛꯐꯥꯎ ꯃꯝꯗꯕ ꯋꯥꯅꯤ꯫ ꯀꯩꯅꯣ? ꯃꯣꯏꯅ ꯅꯨꯃꯤꯠꯁꯤꯅ ꯈꯔ ꯊꯦꯡꯅ ꯇꯥꯕꯖꯥꯠꯅꯤ꯫ ꯑꯥꯗ ꯍꯅꯨꯕꯤ ꯑꯃ ꯂꯩꯔꯤꯁꯦ ꯀꯩꯗꯧꯔꯤꯅꯣ? ꯀꯩꯗꯧꯔꯤꯅꯣ ꯃꯥꯏꯁꯦ? ꯑꯁ, ꯉꯁꯥꯏ ꯃꯇꯟ ꯆꯥꯔꯨꯗꯅ ꯊꯨꯛ ꯊꯨꯛ ꯂꯥꯎ ꯂꯩꯔꯦ, ꯑꯗꯨꯅ ꯆꯥꯛ ꯆꯥꯗ꯭ꯔꯦ꯫ ꯁꯤꯁꯦ ꯑꯣꯏꯅ ꯆꯥꯔꯒ ꯇꯨꯝꯖꯈ꯭ꯔꯒꯦ ꯑꯩ꯫ Good night. ꯍꯧꯖꯤꯛ ꯊꯕꯛ ꯑꯃꯃꯨꯛ ꯆꯠꯂꯤ꯫ ꯒꯥꯔꯤ ꯀꯧꯈ꯭ꯔꯦ, ꯑꯗꯣ ꯂꯥꯏ ꯌꯦꯡꯉ ꯐꯝꯃꯤ꯫ ꯁꯤ ꯂꯥꯏꯁꯦ ꯔꯥꯝ ꯃꯥꯜꯂꯦ꯫ ꯔꯥꯝꯂꯣ ꯀꯩꯅꯣ ꯁꯤꯕꯣ? ꯈꯪꯗꯦ, ꯆꯠꯂꯤꯗ꯫ ꯂꯩꯕ ꯂꯩꯗꯕ ꯀꯣꯏꯕ ꯑꯣꯏꯅ ꯆꯪꯉꯨꯒꯦ, ꯗ ꯒꯦꯂꯦꯔꯤꯌꯥ ꯃꯣꯜ꯫ ꯁꯨꯝ ꯃꯈꯥꯗ ꯆꯪꯗꯣꯏꯅꯦ꯫ ꯃꯣꯏ ꯃꯣꯜꯁꯦ ꯄꯣꯠ ꯌꯥꯝ ꯇꯥꯡꯉꯤꯗ꯫ ꯑꯩ 2000 ꯍꯥꯏꯖꯤꯟꯗꯅ ꯀꯩ ꯀꯥꯟꯗꯕꯗ ꯄꯥꯛꯊꯕꯤꯗꯩ ꯂꯧꯅ ꯏꯐ ꯍꯦꯛ ꯐꯩ꯫ ꯀꯔꯣꯝꯗꯅꯣ ꯑꯩꯅ ꯆꯪꯉꯤꯁꯦ? ꯅꯨꯄꯤꯒꯤ ꯁꯥꯏꯠꯇ ꯑꯣꯏꯔ ꯃꯥꯜꯂꯦꯅꯦ꯫ ꯀꯔꯤꯝꯇ ꯑꯩ ꯀꯔꯣꯝꯗꯅ ꯆꯪꯉꯛꯏꯁꯦ? 3 ꯇꯨ 16 ꯌꯔꯁ꯫ ꯌꯨꯝ ꯌꯧꯔꯦ, ꯌꯨꯝ ꯌꯧꯔꯦ꯫ ꯌꯨꯝ ꯊꯣꯛꯂꯛꯑꯦ ꯍꯧꯖꯤꯛ꯫ ꯑꯗꯨꯒ ꯀꯣꯜꯀꯇꯥꯒꯤ ꯐ꯭ꯂꯥꯏꯠꯁꯦ 10:20ꯗꯅꯤ, ꯑꯗꯨꯒ 12:40 ꯑꯗꯨꯋꯥꯏꯗ ꯌꯧꯔꯅꯤ꯫ ꯑꯗꯨꯗꯒꯤꯗꯤ ꯍꯌꯦꯡ ꯀꯣꯜꯀꯇꯥꯗꯒꯤ ꯌꯨꯝꯗ ꯄꯥꯏꯊꯣꯔꯛꯑꯅꯤ꯫ ꯑꯗꯨꯒ ꯃꯈꯥ ꯇꯥꯕ ꯁꯨꯇꯤꯡ ꯑꯃꯨꯛ ꯅꯩꯔꯒꯦ꯫ ꯅꯤꯛꯑꯝꯃꯒꯦ, ꯅꯤꯛꯎꯔꯥ? ꯇꯥꯍꯧꯅꯕ? ꯋꯥꯕꯁꯦ, ꯋꯥꯏ ꯋꯥꯏ ꯍꯥꯏꯔꯁꯨ ꯋꯥꯕ ꯍꯦꯟꯖꯤꯜꯂꯦ꯫ ꯑꯗꯨꯅ ꯋꯥꯗꯦꯅ ꯍꯥꯏꯒꯗꯕ꯫ ꯄꯣꯠꯁꯦ ꯈꯨꯌꯥꯝꯁꯦ꯫ ꯁꯤꯗꯒꯤ ꯄꯨꯔꯥ ꯃꯇꯨꯡꯗ ꯄꯣꯠ ꯑꯆꯧꯕ ꯑꯃꯁꯨ ꯌꯥꯎꯔꯤ ꯁꯤꯗ꯫ ꯑꯁ, ꯄꯨꯡ 10:30 ꯉꯥꯏꯗꯣꯏꯁꯦ ꯑꯣꯟꯊꯣꯛ ꯇꯟꯈ꯭ꯔꯦ ꯇꯧꯔꯤꯁꯦ꯫ ꯉꯥꯏꯕꯁꯦ ꯑꯩ ꯌꯥꯝ ꯍꯩꯅꯗꯦꯕ꯫ ꯑꯩꯒꯤ ꯄꯨꯟꯁꯤꯒꯤ ꯑꯣꯏꯅ ꯉꯥꯏꯕꯁꯤ ꯑꯃꯨꯛ ꯍꯩꯅꯗꯕ ꯑꯅꯤꯁꯨꯗꯤ꯫ ꯄꯥꯏꯗꯣꯔꯦ ꯀꯣꯜꯀꯇꯥꯒꯤ꯫ ꯑꯩ ꯌꯨꯝ ꯌꯧꯔꯒ ꯅꯨꯡꯉꯥꯏꯅ ꯑꯃꯨꯛꯇꯪ ꯄꯣꯊꯥꯖꯔꯒꯦ꯫ ꯄꯣꯊꯥꯕꯁꯨ ꯑꯃꯨꯛ ꯐꯪꯉꯣꯏꯗꯣꯏꯅꯤꯅꯦ ꯇꯧꯔꯤꯁꯦ꯫ ꯊꯧꯕ ꯍꯧꯔꯦ꯫ नमस्कार, हमारे सभी इंडिगो ब्लू चिप मेंबर्स का हार्दिक स्वागत है। धन्यवाद। Ladies and Kolkata ꯌꯧꯔꯦ꯫ ꯄꯨꯡ 12:30 ꯍꯦꯜꯂꯦ, 1 ꯇꯥꯗꯣꯔꯦ꯫ ꯀꯩꯗꯤ ꯎꯄꯥꯏ ꯂꯩ? ꯄꯪꯆꯠꯇ ꯆꯠ ꯇꯥꯕꯅꯤ, ꯄꯪꯀꯣꯏꯗ ꯀꯣꯏ ꯇꯥꯕꯅꯤ꯫ ꯁꯤ ꯐ꯭ꯂꯥꯏꯠꯁꯤꯗꯤ ꯑꯅꯧꯕ ꯑꯣꯏ ꯃꯥꯜꯂꯦ, ꯎꯗ꯭ꯔꯤ ꯑꯩ꯫ ꯑꯍꯤꯡꯁꯤꯗ ꯕꯦꯒ ꯑꯃꯨꯛ ꯉꯥꯏꯔꯨꯈꯤꯒꯦ꯫ ꯃꯗꯔ ꯇꯦꯔꯦꯁꯥꯁꯤꯅ ꯀꯩꯅꯣ ꯃꯨꯟꯅꯒ ꯌꯦꯡ ꯂꯩꯔꯤꯅ꯫ ꯁꯤ ꯃꯤꯅ ꯇꯨꯝꯅꯤꯡꯉꯀꯥꯟꯁꯤꯗ ꯀꯔꯤꯅꯣ ꯃꯥꯅ ꯑꯃꯨꯛ ꯌꯦꯡꯉꯤꯁꯤꯕꯣ? ꯄꯨꯡ 1 ꯇꯥꯗ ꯉꯥꯏꯔꯤ꯫ ꯍꯧꯖꯤꯛ ꯑꯩꯈꯣꯏ ꯀꯩꯗꯧꯅꯤ ꯍꯥꯏꯕꯗ, ꯇꯨꯝꯗꯕꯤꯗ ꯃꯣꯟꯗ꯭ꯔꯪ ꯁꯥꯟꯅ ꯂꯩꯔꯅꯤ ꯍꯧꯖꯤꯛ꯫ ꯀꯔꯤꯗꯤ ꯎꯄꯥꯏ ꯂꯩ? ꯆꯠꯂ ꯆꯠꯂ ꯈꯥꯡ ꯇꯥꯕꯅꯤ꯫ ꯅꯣꯡꯉꯥꯟꯕ ꯉꯥꯏ ꯇꯥꯕꯅꯤ꯫ ꯄꯨꯡ 2 ꯐꯥꯎ ꯇꯥꯗ꯭ꯔꯤ꯫ ꯀꯌꯥ ꯇꯥꯔꯖꯥꯠꯅꯣ? 1:30 ꯇꯥꯗ ꯉꯥꯏꯔꯤ꯫ ꯄꯨꯡ 7 ꯉꯥꯏꯗꯣꯏꯅꯦꯕ ꯇꯧꯔꯤꯁꯦ꯫ ꯄꯨꯡ 12:30ꯗꯩ ꯇꯨꯝꯃꯛꯇꯕꯗꯨꯅ ꯀꯣꯜꯀꯇꯥ ꯑꯦꯌꯥꯔꯄꯣꯔꯠꯇ ꯍꯧꯖꯤꯛ ꯄꯨꯡ 5 ꯇꯥꯗꯣꯔꯦ꯫ ꯑꯩ ꯁꯤꯒꯤ ꯄꯔꯦꯡꯁꯤꯗ ꯍꯟꯒꯠ ꯍꯟꯗ, ꯍꯟꯒꯠ ꯍꯟꯗ, ꯍꯟꯒꯠ ꯍꯟꯗ, ꯑꯥꯗꯒꯤ ꯐꯨꯗ ꯀꯩꯅꯣꯝꯃ ꯊꯥꯏꯁꯦ ꯎꯕ꯭ꯔꯥ? ꯁꯤ ꯐꯨꯗ ꯇꯔꯃꯤꯅꯦꯜꯁꯦ, ꯁꯤꯗꯒꯤꯅ ꯁꯤ ꯁꯣꯝꯒꯤ ꯑꯗꯨꯒꯤ ꯀꯩꯅꯣꯁꯦ ꯎꯕ꯭ꯔꯥ? ꯇꯣꯏꯂꯦꯠ ꯑꯅ ꯊꯥꯏꯁꯦ꯫ ꯁꯤ ꯇꯣꯏꯂꯦꯠꯁꯦ꯫ ꯁꯤ ꯇꯣꯏꯂꯦꯠꯁꯤꯕꯨ ꯍꯪꯒꯠ ꯍꯟꯗ, ꯍꯪꯒꯠ ꯍꯟꯗ, ꯍꯪꯒꯠ ꯍꯟꯗ ꯋꯥꯀꯤꯡ ꯆꯠꯂꯤꯅꯦ꯫ ꯄꯨꯡ 1 ꯐꯥꯔꯛꯇꯣꯔꯦ꯫ ꯄꯨꯡ 5 ꯈꯤꯇꯪ ꯍꯦꯜꯂꯛꯑꯕꯅꯤꯅ ꯀꯩꯗꯧꯅꯤ, ꯄꯨꯡ 7 ꯐꯥꯎ ꯑꯃꯨꯛ ꯉꯥꯏꯗꯣꯏꯅꯤ꯫ ꯂꯥꯏꯔꯤꯛ ꯃꯆꯥ ꯄꯤꯛꯇ꯭ꯔꯨ ꯄꯣꯀꯦꯠꯀꯤ ꯂꯥꯏꯔꯤꯛ ꯑꯝꯇꯪ ꯂꯩꯔꯒ ꯐꯝꯃ ꯄꯥꯔꯨꯒꯦ꯫ ꯉꯔꯥꯡꯗꯩ ꯇꯨꯝꯃꯛꯇꯕꯗꯨꯅ ꯍꯧꯖꯤꯛꯐꯥꯎ ꯇꯨꯝꯗ꯭ꯔꯤ꯫ ꯑꯩꯒꯤ ꯐꯣꯟꯁꯤꯗ ꯑꯩꯈꯣꯏꯒꯤ ꯁ꯭ꯇꯦꯞ ꯃꯁꯤꯡ ꯊꯤꯅꯕꯩꯗꯣ ꯍꯥꯞꯄꯅꯤ꯫ ꯁ꯭ꯇꯦꯞꯇꯤ ꯑꯥ ꯌꯧ ꯂꯩꯔꯝꯃꯦ꯫ ꯉꯔꯥꯡꯗꯩ ꯀꯣꯏꯆꯠ ꯀꯣꯏꯆꯠ ꯆꯠꯂꯒ ꯇꯨꯝꯅꯤꯡꯕ ꯈꯥꯡꯕꯗ ꯐꯖꯗ꯭ꯔꯦꯍꯦ꯫ ꯁꯤꯅꯦ꯫ ꯍꯧꯖꯤꯛ ꯃꯅꯤꯄꯨꯔꯒꯤ ꯐ꯭ꯂꯥꯏꯠ ꯇꯣꯡꯗꯣꯔꯦ꯫ ꯃꯅꯤꯡꯗ ꯍꯦꯛꯇ ꯇꯥ ꯂꯩꯔꯝꯃꯦ ꯁꯤꯠꯁꯤꯅ꯫ ꯏꯟꯖꯤꯟ ꯃꯄꯥꯗ ꯇꯥꯗ꯭ꯔꯗꯤ ꯌꯥꯔꯦ꯫ ꯌꯧꯔꯦ, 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 ꯌꯧꯔꯦ꯫ ꯒ꯭ꯌꯥꯟ ꯍꯦꯛ ꯇꯥꯏ ꯌꯨꯝ ꯍꯦꯛ ꯌꯧꯔꯀꯥꯟꯗ꯫ ꯃꯌꯥꯝ, ꯃꯌꯥꯝ, ꯑꯩ ꯌꯨꯝ ꯌꯧꯔꯦ꯫ ꯌꯨꯝ ꯌꯧꯕ ꯑꯣꯏꯔꯗꯤ ꯀꯩ ꯍꯥꯏꯅꯤ, ꯅꯨꯡꯉꯥꯏꯔꯦ꯫ ꯑꯗꯣ ꯑꯩꯅ ꯃꯇꯦꯛ ꯃꯇꯦꯛ ꯅꯝꯕ ꯃꯌꯥꯝꯁꯦ, ꯑꯩꯅ ꯆꯠꯂꯨ ꯆꯠꯂꯨꯕ ꯈꯨꯗꯤꯡꯃꯛꯁꯦ ꯂꯣꯏꯅ ꯃꯦꯃꯣꯔꯤ ꯑꯣꯏꯅꯕ ꯍꯥꯏꯗꯅ ꯑꯩꯅ ꯚꯤꯗꯤꯑꯣꯗꯣ ꯃꯇꯦꯛ ꯃꯇꯦꯛ ꯂꯧꯔ ꯊꯥꯒꯠꯄꯅꯤ꯫ ꯑꯗꯣ ꯁꯤꯁꯨ ꯊꯥꯒꯠꯂꯦ ꯃꯌꯥꯝ꯫ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯔꯁꯤ꯫ ꯉꯁꯤꯒꯤꯗꯃꯛꯇꯗꯤ ꯀꯥꯏꯅꯔꯁꯤ꯫ ꯕꯥꯏ ꯕꯥꯏ꯫